Kaino sini? Asuk kuina mahaon mangamdan layriba ibo. Nasidi may bula sina mahaolan mangamling. Uthok na tungay rita. Chinela mayambu amukka suhana taramna ukjari. Chinela sibunung sibirabadi wari khak taraga thokpiki. Adom madongi mamal yamlaba kubi sing aduna subscribe amadi notification bell icon adada git launa amuktang nambira. Jinyada layba, kullamagi anak pada layba, habung marakta tasilaga layba, lin marumama. Macha on mangamdana, adumakle. Lin marumadu, achambalin waydabana, lai pattabamana, taibang ngasibu mangal lagi haina toksin kiba, lin waybana. Macha on mangamdrabadu pawbada, lin marumadu na layriba pammadugi, akoybada layriba kulladugi, laybak lahawadudi. Mahaki huchi elaba maniladuna, anak pada layriba kulladugi mi ayambana tapna masak khangdaba hu chenba sor honbana masa pumba asum sonjilaklam khulakpa akhoi pumba sumna sum tawrabadi soidana khullase kaina thangdadi laina layong khangdaba sina maram oiraga loina siduna kuntak an siba haibdo oiba tare. Ay shukari haigadaman khangdra. Kulla siragi hendokdana anak pada layba kulla si pawbada amaiba kawduna layna layong asigi maramda kopda yenghalliban. Adubune makoy amattana layna layong asigi maramda karimata khangamdribanini. Aish, adudi kamtawni. Adu khulakpa. Anala yengi maibana karimta tawba ngamdrabanina haibidi lightingi maiba maibi muktanaraga taibang sema mapudo ina thongijaduna laithaw ma tawbana hena pharoidra khulakpa ishe idea dudi thoidabu khalludre ibo nang hodorpa yamna phare kanade hojimak amaiba khomeiro amukta tanarusi hoi khulakpa hekta chalase Yetta kapaten kamna, ye kumit kamni. Oina kapaten kamna, oi kumit ho kamni. Sheswa. Tada, atiendo, aswamda. Osh. Tada sidi pura pipa mamada oina lera medana tawriside. Asi pipa masidadi lightingi thawga tawba yadawa mandeda khulakpa. Kamdawni tawriside. Kulla sidadi lightingi maram masidadi. Tada nattana atai thuina khangwamisho amatta layba natte. Kaino, noina hainani badubo. Ha? Natte. Aina laigi thawaruba ma tawringai sida natrabade. Noi yatham ilai leitabadawna yesa leisibo ha? Tada saubino. Nanawar kushi yamna luwa ama tada wa kita tanazagedana lakcharibani. Ado tada na aruba thawama tawrongani haiba khangjahogdabana khara yachakre. Aruba haibu kari wanone. Aidi maibane, lighting maram natana atopa wari sade. Tada, nana oikoina luxury ba sisho. Laigi oiba, aruba wapam mamata tanazagedana luxury ba. Laigi ni haiba. Madu warabadi ay. Kari wano, noina haigi haiba dubo ha. Hairo hai. Atay thuinagi natira tada. Kullasida layna layong khangdana nanari base. Layem kangwangi maibi kaya tanare. Adubu moina so kari layna layong haiba khangdri haire tada. Aduna khulakpaga nanawga sum tanajaraga lighting go laithok tingthok khara pangthokpa. Haibadi tada tingkhong maikhong thidokpana phagadra adana khanajare.
ꯑꯗꯨꯗ ꯇꯥꯗ ꯂꯥꯏꯇꯤꯟꯒꯤ ꯃꯔꯝꯗ ꯈꯪꯕꯗꯤ ꯇꯥꯗ ꯅꯠꯇꯅ ꯊꯣꯏꯅ ꯂꯩꯇ꯭ꯔꯕꯅꯤꯅ ꯇꯥꯗꯒ ꯋꯥꯐꯝ ꯑꯁꯦ ꯀꯨꯞꯅ ꯇꯥꯟꯅꯖꯒꯦꯗꯅ ꯂꯥꯛꯆꯔꯤꯕꯅꯤ. ꯑꯩꯗꯤ ꯈꯪꯂꯕꯅꯤ. ꯃꯁꯤꯒꯤ ꯃꯔꯝꯗ ꯅꯣꯏ ꯁꯣꯏꯗꯅ ꯑꯩꯒꯤ ꯅꯥꯛꯇ ꯂꯥꯛꯀꯅꯤ ꯍꯥꯏꯕ ꯑꯁꯤ. ꯑꯩꯅꯁꯨ ꯅꯣꯏꯒꯤ ꯋꯥ ꯇꯥꯕ ꯇꯥꯗꯕ ꯈꯨꯜ ꯑꯁꯤꯗ ꯂꯩꯕ ꯃꯤ ꯑꯃ ꯑꯣꯏꯅ ꯏꯊꯧꯅꯤ ꯈꯟꯅ ꯈꯔ ꯃꯈꯩꯗꯤ ꯊꯤꯖꯤꯜꯂꯕꯅꯤ. ꯑꯗꯨꯕꯨ ꯌꯥꯝ ꯂꯨꯁꯤꯟꯅ ꯈꯪꯂꯨꯕ ꯃꯥꯏꯕ ꯅꯠꯇꯕꯅ ꯑꯀꯨꯞꯄꯗꯤ ꯈꯪꯕ ꯉꯝꯗ꯭ꯔꯦ ꯏꯕꯨꯡꯉꯣ. ꯑꯗꯨꯕꯨ ꯑꯩꯅ ꯍꯩꯔꯨꯕ ꯏꯍꯩ ꯈꯔꯗꯨ ꯀꯨꯞꯅ ꯅꯩꯅꯕꯗꯗꯤ ꯈꯨꯜ ꯑꯁꯤꯕꯨ ꯀꯣꯜꯂꯤꯕ ꯂꯥꯏꯔꯦꯝꯕꯤ ꯑꯃꯗꯤ ꯇꯥꯏꯕꯪ ꯁꯦꯝꯕ ꯃꯄꯨꯅ ꯃꯆꯥ ꯃꯅꯥꯏ ꯑꯣꯏꯕ ꯑꯩꯈꯣꯏꯗ ꯀꯔꯤꯒꯨꯝꯕ ꯁꯥꯎꯅꯤꯡꯕ ꯈꯔ ꯂꯩꯕ ꯃꯥꯜꯂꯤ. ꯃꯗꯨꯃꯛꯅ ꯃꯆꯥ ꯃꯅꯥꯏ ꯑꯣꯏꯕ ꯑꯩꯈꯣꯏꯕꯨ ꯋꯥꯍꯟꯒꯦ ꯈꯟꯅ ꯆꯩꯕꯤ ꯆꯩꯊꯦꯡ ꯄꯤꯕꯅꯤ ꯍꯥꯏꯅ ꯈꯜꯂꯤ. ꯑꯗꯨ ꯇꯥꯗ ꯆꯩꯕꯤ ꯆꯩꯊꯦꯡ ꯑꯁꯤꯕꯨ ꯀꯣꯛꯄꯤꯌꯨ ꯍꯥꯏꯅ ꯍꯥꯏꯖꯗꯅ ꯂꯩꯇꯥꯏꯅꯕꯗꯤ ꯌꯥꯔꯣꯏꯗ꯭ꯔꯥ? ꯃꯗꯨꯒꯤ ꯊꯧ ꯑꯗꯨꯅꯤꯅꯦ ꯑꯩꯅ ꯇꯧꯔꯤꯕ ꯑꯁꯦ. ꯑꯗꯨꯕꯨ ꯑꯩꯅ ꯇꯧꯔꯤꯕ ꯊꯧ ꯑꯁꯦ ꯄꯦꯟꯕꯤꯕ ꯌꯧꯗ꯭ꯔꯕ ꯃꯥꯜꯂꯤ. ꯑꯩꯅ ꯁꯨꯝ ꯈꯟꯕꯗ ꯅꯣꯡꯄꯣꯛ ꯃꯥꯏꯀꯩ ꯁꯣꯝꯗꯒꯤ ꯑꯍꯩꯕ ꯃꯥꯏꯕ ꯑꯃ ꯇꯥꯟꯅꯗ꯭ꯔꯕꯗꯤ ꯀꯥꯟꯅꯒꯗꯧꯕ ꯃꯥꯟꯗꯦꯅꯦ. ꯑꯗꯨꯗꯤ ꯇꯥꯗ ꯀꯝꯗꯧꯅꯤ? ꯑꯃꯥꯏꯕ ꯑꯃꯥꯏꯕꯤ ꯂꯥꯏꯇꯤꯟꯒꯤ ꯃꯔꯝꯗꯗꯤ ꯑꯩꯈꯣꯏꯗꯤ ꯀꯔꯤꯁꯨ ꯈꯪꯕ ꯅꯠꯇꯦ. ꯀꯥꯟꯅꯗꯦ ꯈꯨꯂꯥꯛꯄ. ꯇꯥꯗꯅ ꯍꯤꯔꯝꯁꯤꯗ ꯈꯪꯕ ꯍꯥꯏꯕꯗꯣ ꯑꯣꯏꯔꯦ. ꯑꯗꯨꯅ ꯇꯥꯗꯅ ꯑꯣꯏꯅ ꯍꯦꯛꯇ ꯐꯅꯤ ꯈꯟꯕ ꯃꯥꯏꯕ ꯃꯥꯏꯕꯤꯗꯣ ꯍꯦꯛꯇ ꯊꯤꯍꯜꯂꯁꯤ. ꯑꯗꯨꯒ ꯇꯥꯗꯒꯤꯁꯨ ꯃꯉꯥꯏ ꯃꯥꯏꯕ ꯃꯥꯏꯕꯤꯗꯒꯤꯁꯨ ꯃꯉꯥꯏ ꯈꯨꯟꯖꯥ ꯃꯤꯌꯥꯝꯅ ꯇꯥꯁꯤꯟꯅꯔꯒ ꯑꯋꯥꯃꯟ ꯈꯔ ꯈꯔꯗꯤ ꯄꯤꯔꯁꯤ. ꯀꯔꯤ ꯍꯥꯏꯒꯦ ꯇꯥꯗ ꯅꯅꯥꯎꯅ ꯍꯥꯏꯖꯔꯤꯕ ꯑꯁꯤꯕꯨ? ꯍꯦꯔꯥ, ꯃꯗꯨꯒꯤꯗꯤ ꯊꯣꯏꯅ ꯊꯣꯏꯗꯣꯛꯇꯦꯗ. ꯈꯨꯟꯖꯥ ꯃꯤꯌꯥꯝꯅ ꯑꯁꯨꯛ ꯋꯥꯅ ꯂꯩꯔꯒ ꯑꯩꯅ ꯁꯦꯜꯒꯤꯗꯃꯛꯇ ꯈꯜꯂꯨꯒꯗꯧꯕ ꯅꯠꯇꯦ. ꯑꯗꯨꯕꯨ ꯅꯣꯡꯄꯣꯛ ꯃꯥꯏꯀꯩ ꯑꯁꯣꯝꯗꯗꯤ ꯑꯅꯛꯄꯗ ꯑꯩꯉꯣꯟꯗꯒꯤ ꯍꯦꯟꯅ ꯍꯩꯕ ꯃꯥꯏꯕ ꯃꯥꯏꯕꯤꯗꯤ ꯊꯣꯏꯅ ꯂꯩꯇꯦꯗꯣ. ꯑꯗꯨꯅ ꯑꯍꯩꯕ ꯃꯥꯏꯕ ꯃꯥꯏꯕꯤ ꯊꯤꯕ ꯍꯥꯏꯕ ꯑꯁꯤꯅ ꯑꯔꯥꯏꯕ ꯑꯃꯗꯤ ꯑꯣꯏꯔꯣꯏꯗ꯭ꯔꯥ ꯍꯥꯏꯅ ꯈꯜꯂꯤꯕꯅꯤ ꯑꯩꯁꯨ. ꯇꯥꯗꯅ ꯎꯄꯥꯏ ꯑꯃ ꯇꯧꯕꯤꯔꯣ. ꯑꯗꯨꯒ ꯑꯃꯥꯏꯕ ꯑꯃꯥꯏꯕꯤ ꯑꯗꯨꯗꯗꯤ ꯐꯪꯅꯕ ꯊꯤꯕꯤꯔꯣ. ꯈꯨꯟꯖꯥ ꯃꯤꯌꯥꯝꯒꯤ ꯑꯋꯥꯕ ꯑꯁꯦ ꯇꯥꯗꯅ ꯅꯠꯇ꯭ꯔꯕꯗꯤ ꯀꯣꯛꯀꯅꯤ ꯍꯥꯏꯕ ꯊꯥꯖꯗ꯭ꯔꯦ. ꯅꯅꯥꯎꯅ ꯇꯥꯗꯒꯤ ꯈꯣꯡ ꯀꯣꯜꯂꯒ ꯍꯥꯏꯖꯧ ꯍꯥꯏꯔꯕꯁꯨ ꯍꯦꯛꯇ ꯍꯥꯏꯖꯔꯛꯀꯦ. ꯇꯥꯗ, ꯑꯁꯤꯃꯇꯗꯤ ꯇꯥꯗꯅ ꯐꯅꯕ ꯇꯧꯕꯤꯗꯕ ꯌꯥꯗꯕꯅꯤ. ꯏꯍꯦ, ꯇꯧꯍꯩꯗꯦꯅꯦ ꯑꯗꯣꯝꯅ ꯇꯧꯒꯅꯨ. ꯈꯨꯜ ꯑꯁꯤꯗ ꯂꯩꯕ ꯈꯨꯟꯖꯥ ꯑꯃ ꯑꯣꯏꯅ ꯃꯤꯌꯥꯝꯒꯤ ꯑꯋꯥ ꯑꯅꯥ ꯇꯥꯔꯛꯂꯕ ꯃꯇꯝꯗ ꯑꯋꯥ ꯑꯅꯥ ꯀꯣꯛꯅꯕ ꯇꯧꯕ ꯍꯥꯏꯕꯁꯦ ꯑꯩꯒꯤꯁꯨ ꯏꯊꯧ ꯑꯃꯅꯤ. ꯅꯌꯥꯝꯕ ꯂꯩꯔꯤꯕ ꯑꯁꯤꯗꯤ ꯅꯌꯥꯝꯕꯅ ꯁꯣꯏꯗꯅ ꯐꯅꯕ ꯁꯤꯜꯂꯒꯦ. ꯃꯥꯏꯕ ꯑꯗꯨꯁꯨ ꯍꯞꯇꯥ ꯑꯃꯁꯤꯒꯤ ꯃꯅꯨꯡꯗ ꯁꯣꯏꯗꯅ ꯐꯪꯅꯕ ꯇꯧꯔꯒꯦꯀꯣ. ꯌꯥꯝꯅ ꯅꯨꯡꯉꯥꯏꯖꯔꯦ ꯇꯥꯗꯅ ꯑꯁꯨꯝꯅ ꯍꯔꯥꯎ ꯍꯔꯥꯎ ꯌꯥꯕꯤꯔꯛꯄ ꯑꯁꯤ. ꯈꯨꯟꯖꯥ ꯃꯤꯌꯥꯝꯒꯤ ꯃꯍꯨꯠ ꯁꯤꯜꯂꯒ ꯅꯅꯥꯎ ꯑꯩꯈꯣꯏꯅ ꯍꯟꯅ ꯊꯥꯒꯠꯆꯔꯤ. ꯏꯁꯦ, ꯀꯔꯤꯒꯤ ꯊꯥꯒꯠꯄꯅꯣꯅꯦ ꯏꯕꯨꯡꯉꯣ? ꯃꯁꯤꯗꯤ ꯈꯨꯟꯖꯥ ꯑꯃ ꯑꯣꯏꯅ ꯑꯩꯒꯤ ꯏꯊꯧꯅꯤꯅꯦ. ꯐꯔꯦ. ꯑꯗꯨꯗꯤ ꯇꯥꯗ, ꯑꯩꯈꯣꯏꯁꯨ ꯈꯨꯟꯖꯥ ꯑꯇꯩꯗ ꯄꯥꯎꯁꯦ ꯑꯃꯨꯛꯇ ꯇꯝꯂꯨꯈꯤꯒꯦ. ꯑꯗꯨꯒ ꯇꯥꯗꯅ ꯑꯃꯥꯏꯕ ꯑꯃꯥꯏꯕꯤ ꯊꯤꯕ ꯆꯠꯄꯗ ꯆꯥꯅ ꯊꯛꯅꯅꯕ ꯁꯦꯜ ꯊꯨꯝꯅ ꯆꯤꯡꯕꯗꯣ ꯃꯌꯥꯝꯗꯒꯤ ꯑꯃꯨꯛꯇ ꯈꯣꯝꯒꯠꯂꯨꯈꯤꯒꯦ. ꯍꯞꯇꯥ ꯑꯃꯒꯤ ꯈꯣꯡꯆꯠꯅꯤꯅ ꯑꯩꯅ ꯁꯦꯜ ꯑꯗꯨ ꯊꯣꯏꯅ ꯊꯣꯛꯇꯕ ꯑꯣꯏꯕꯅ ꯃꯗꯨꯃꯗꯤ ꯃꯌꯥꯝꯗꯒꯤ ꯃꯇꯦꯡ ꯑꯣꯏꯅ ꯂꯧꯕ ꯇꯥꯔꯦ. ꯑꯩꯁꯨ ꯑꯩꯅ ꯂꯩꯕ ꯑꯣꯏꯔꯕꯗꯤ ꯃꯌꯥꯝꯗꯒꯤ ꯂꯧꯗꯕꯁꯨ ꯌꯥꯔꯕꯅꯤ. ꯇꯥꯗ, ꯃꯁꯤꯃꯗꯤ ꯈꯨꯟꯖꯥ ꯑꯩꯈꯣꯏꯅ ꯉꯝꯍꯟꯕꯤꯔꯣ. ꯇꯥꯗꯅ ꯃꯇꯝ ꯃꯥꯡꯕꯤꯕ ꯑꯁꯤꯒꯤ ꯍꯥꯏꯔꯨꯔꯕꯗꯤ ꯃꯁꯤꯗꯤ ꯊꯣꯏꯅ ꯊꯣꯏꯗꯣꯛꯄ ꯅꯠꯇꯦꯗ ꯇꯥꯗ. ꯑꯗꯨꯗꯤ ꯇꯥꯗ, ꯑꯩꯈꯣꯏ ꯑꯃꯨꯛ ꯌꯧꯖꯈ꯭ꯔꯒꯦ. ꯍꯣꯏ. ꯑꯩꯁꯨ ꯄꯣꯠꯆꯪ ꯆꯩꯆꯪ ꯁꯦꯠꯅ ꯆꯥꯅꯕ ꯄꯣꯠ ꯆꯩ ꯃꯌꯥꯝ ꯑꯗꯣ ꯑꯃꯨꯛꯇ ꯌꯣꯝꯂꯨꯈꯤꯒꯦ. ꯈꯨꯂꯥꯛꯄꯒꯤ ꯃꯆꯥꯅꯨꯄꯤ ꯇꯤꯡꯒꯣꯡ ꯂꯩꯃ ꯑꯗꯣ ꯌꯦꯂꯥꯡ ꯀꯤꯡꯉꯣꯏ ꯍꯦꯛꯄꯅꯤ ꯍꯥꯏꯅ ꯊꯣꯔꯛꯂꯤ. ꯃꯇꯝ ꯑꯗꯨꯗ ꯈꯨꯜ ꯑꯗꯨꯒꯤ ꯈꯔ ꯃꯊꯣꯡ ꯆꯥꯗꯕ ꯄꯥꯈꯪ ꯃꯆꯥ ꯃꯔꯛꯇꯒꯤ ꯂꯨꯆꯤꯡꯕ ꯑꯣꯏꯅ ꯇꯧꯕ ꯃꯨꯛꯇ ꯑꯗꯨꯁꯨ ꯂꯝꯕꯤ ꯅꯥꯀꯜꯗ ꯑꯆꯠ ꯑꯋꯣꯛ ꯂꯪꯅꯗꯨꯅ ꯂꯩ. ꯑꯁ, ꯃꯁꯤꯒꯤ ꯃꯨꯛꯇꯥ ꯍꯩꯁꯦ ꯑꯃꯨꯛ ꯂꯩꯔꯝꯃꯤꯅꯦ. ꯑꯣꯟꯊꯣꯛꯅ ꯊꯟꯗꯧꯔꯤꯗ ꯑꯩꯗꯤ ꯑꯋꯣꯏꯕ. ꯌꯥꯝꯕ, ꯇꯨ ꯑꯥꯗ. ꯍꯥꯏ, ꯀꯩꯅꯣꯅꯦ ꯅꯪꯅ ꯑꯥꯗ ꯍꯥꯏꯔꯤꯗꯨꯕꯣ? ꯍꯥꯏ, ꯑꯁꯤꯗꯤ ꯇꯤꯡꯒꯣꯡꯅꯤꯅꯦ. ꯍꯩ, ꯅꯣꯏ ꯁꯤꯗ ꯂꯩꯔꯝ. ꯑꯩꯅꯦ ꯅꯇꯩꯃꯒ ꯋꯥꯔꯤ ꯉꯥꯛꯇ ꯁꯥꯟꯅꯔꯨꯈꯤꯒꯦ. ꯆꯠꯄꯤꯌꯨ. ꯑꯗꯣ ꯏꯇꯩꯃꯅꯗꯤ ꯉꯝꯍꯟꯒꯅꯨꯀꯣ.
헤라, 뭐하나보 묵다 아잉원다부 거리다고 뭐 찍났대다. Laini ase mo. Laktradi phanida na khanbane. Hekta laiba. 띵공, 얘랑 디바 톨라 미로. Hoi. 그리노, 아이 우라가 이하이 하이나다보다우나, 낭이 모응두부, 나띠, 아이시부 까야무기 암나 하이나더라게바. Tamukta. Seng hekta hayo hairo. 호이네, 핵다 하유네. Tasengna hairabada. Tamukta nagse. Hainadabagi zata haibu. Moigi nomangkha haiba yamna khaba pambido. Adudagi hena bukhai. 헤라, 어두디 낭수에 만들어. 아이나디 솜다 낭시, 아이코기 까이노 오헨게드나 모두 포칼리버네. 아두와 낭나 칼람리보 와칼시가고. Is kariya. Nate aibu kari uhenge haina khalle haibanoba. Amukta hayune. 호 이마기 마모 오헨게드나 칼리니드나. Is imagi mamo kaina. Chathoada. Nasaktuga nomangkhadagi hena khaba nangnasu. Aibu imagi mamo kaina. Ho ibungo nangonda leidoi sarukne. Aine punsi se adumak yumpandana lenjakhrage. 헤라, 아두디 하이누드 낭쇼. 나윤반 칸드라디 레샤비 아리비 시타비에드나 마얌상 랑나더리바니네. 아두다 순나테세. 나윤반드라디 마얌나 하이누버도 마두 낭 까우다바 파이코. Ho ne punsi se chup chadana lengkhrasu lengkhrage. Nangonda dadi leijaroi. 아두 마이나디 하이누다. 와칼도 하이페타디 칼루게다왜 낭보. 아이슈 낭기네 하이바다. 빵롭디 높다버니다. 쿨레까에 시길레 샤비 마샤마얌나 ngong너리바니네 이세. 하이페트 오르수 잉우드나. Ho yengjaningdre. Ho ne nangonda ngawnariba mayamdo. Adudagi ama kok khaluro. Aidi ngamdre. 아스, 마얌도 빰다버기 하이바니다. 낭원다 각 빰바기. 세바, 야로바. Chathoada. Irang tawrini kaina ipak hepaktana. Hawdong na nga charamdaigi ta tawya male. Hando sa isatke. Nangko sinaragane ngangna bagatan jay. 아스, 샷크레네 떠이제. 마시는 비시기 타모이시고 마시 까리네가 사바는 강디메. 화빼오 곽디 깔레바 마이 타모이시. 나띠, 마기 타모이시부 농모이네가 발라브를 까리노. 아이나수 하이자리바 시다 하이펫 바보 칸데바시. 아두부 아이슈 누파니드나 한독바디 야데. 야드리바 파우디 아이네 소이드나 딱까니. 마나 야다 락등 암브라이브도 이행게바. Kulakpa. Hapta ama haibadudi ngasigi mapong parane. Nate, ako'y wata kumay lakpa ngay kisirane. Madugi saro, angang karathadana atay maiba maibisu tiyan mo na paroidro. 하, 康드레이쇼. 거리보 하이가다거나. 마도구네, ngasi kaktangdi ta kumaydo, lakpang aikisi. Karigo mga sisu lakdaba tuklabadi, ayengdagi hekta angang karatharaduna, atay maiba maibi tiba haibado. Ay ko'y chalas. Angang na adukta silak libo. Kari haibano ne. Ipo, ada maiba kumena maiba ni haibra kaino pasamana samba angaw mamanu pama uraga laure. 하, 아시행보라니 낭나 하이바도 봐. Mana ina haise. Oh, kulakpa. Laodudi yung wasi. 따다 수택다 가이드나 한비락리드나. 할락리. 어도, 마나까나. 이봉어 콜락바. 마시 어쩜 미나 때네. 마이바니. 아들소 고능기 마이바 먹고 어두기 핵 아산 만나이니. 내아무나 레박 파드나 마이바 시게 람비데 탱나버드기. 아이나 아이코이 굴러시다 톡리바. 아와나 마야마세. 마시부 핵 담바드기. Mana mating pangbigyan na lagliban ni. Kulakpa. Asibo maadong na ang awa soy na walang ganiko. 아마 뭐이래.
하이행시대 깜다보게 하이비도 하나 이행기시. ꯀꯩꯗꯧꯕ ꯁꯣꯝꯗ ꯑꯩꯈꯣꯏ ꯑꯅꯤ ꯇꯣꯉꯥꯟꯕ ꯋꯥ ꯑꯃ ꯈꯟꯅꯕꯅꯤꯗ. ꯑꯗꯣ ꯃꯥꯏꯕ ꯁꯤꯒꯤ ꯂꯩꯐꯝ ꯆꯥꯐꯝꯁꯤꯕꯨ ꯑꯗꯨꯒ ꯊꯕꯛ ꯊꯧꯔꯝꯅ ꯑꯗꯨꯒꯤꯗꯤ ꯀꯔꯤꯃꯇ ꯋꯥꯔꯅꯨ ꯑꯩꯒꯤꯗ ꯑꯩꯒ ꯄꯨꯟꯅ ꯑꯗꯨꯃꯛ ꯂꯩꯃꯤꯟꯅꯔꯒꯦ ꯑꯗꯨꯒ ꯊꯕꯛ ꯊꯧꯔꯝꯒꯤ ꯋꯥꯗꯨꯃꯅ ꯍꯌꯦꯡ ꯍꯦꯛꯇ ꯄꯥꯡꯊꯣꯛꯄ ꯌꯥꯅꯤ ꯍꯥꯏꯅ ꯇꯥꯛꯄꯤꯔꯛꯂꯦ. ꯐꯔꯦ. ꯑꯗꯨꯗꯤ ꯇꯥꯗꯅ ꯑꯗꯨꯝꯅ ꯐꯅꯕ ꯍꯦꯛꯇ ꯁꯤꯟꯕꯤꯔꯣ. ꯐꯔꯦ ꯑꯗꯨꯗꯤ ꯃꯥꯏꯕꯁꯤꯒ ꯂꯣꯏꯅꯅ ꯑꯩꯁꯨ ꯇꯝꯄꯥꯛ ꯌꯨꯝ ꯄꯥꯡꯂꯒꯦ. ꯂꯝꯁꯥꯡ ꯂꯥꯛꯄꯒꯤꯒ ꯀꯩꯒ ꯃꯥꯏꯕꯁꯤꯁꯨ ꯋꯥꯔꯝꯂꯅꯤ. ꯑꯗꯨꯅ ꯉꯥꯏꯍꯥꯛ ꯄꯣꯊꯥꯍꯜꯂꯨꯈꯤꯒꯦꯀꯣ. ꯐꯒꯅꯤ ꯇꯥꯗ. ꯑꯗꯨꯗꯤ ꯂꯦꯡꯕꯤꯔꯣ. ꯑꯁ ꯃꯥꯏꯕꯅꯤꯅ ꯇꯧꯔꯤꯁꯦ ꯑꯉꯥꯎꯕꯗꯣ ꯃꯥꯟꯈ꯭ꯔꯦ. ꯃꯥꯏꯕꯒ ꯑꯃꯠꯇ ꯃꯥꯟꯖꯗꯦ ꯀꯩꯅꯣ ꯇꯧꯔꯤꯁꯤꯕꯣ. ꯍꯌꯦꯡ ꯐꯥꯎꯕꯗꯪ ꯌꯦꯡꯂꯁꯤ. ꯀꯔꯤꯒꯨꯝꯕ ꯃꯗꯨꯗ ꯀꯥꯟꯅꯕ ꯐꯜ ꯑꯃꯠꯇ ꯐꯪꯗ꯭ꯔꯕꯗꯤ ꯑꯉꯥꯡ ꯊꯥꯔꯒ ꯑꯇꯩ ꯑꯃꯥꯏꯕꯤ ꯊꯤꯔꯁꯨ ꯊꯤꯍꯜꯂꯁꯤ. ꯍꯣꯏ ꯑꯗꯨꯝꯅ ꯇꯧꯔꯁꯤ ꯈꯨꯂꯥꯛꯄ. ꯈꯨꯟꯖꯥ ꯃꯤꯌꯥꯝ ꯂꯥꯏꯒꯤ ꯊꯧꯁꯤ ꯇꯧꯕ ꯂꯣꯏꯔꯕꯅꯤꯅ ꯃꯌꯥꯝ ꯃꯐꯝ ꯑꯁꯤꯕꯨ ꯊꯥꯗꯣꯛꯇꯨꯅ ꯆꯠꯄꯤꯈ꯭ꯔꯣ. ꯅꯁꯥꯒꯤ ꯌꯨꯝꯗ ꯃꯄꯨꯒꯤ ꯊꯧꯁꯤꯜ ꯉꯥꯏꯗꯨꯅ ꯂꯩꯕꯤꯔꯨꯔꯣ. ꯗꯥꯗꯥ ꯁꯈꯤꯅꯥꯗꯤ ꯑꯃꯠꯇꯕꯨ ꯎꯗꯦ. ꯃꯥꯏꯕꯁꯤꯅ ꯇꯧꯔꯤꯕꯁꯤꯕꯨ ꯊꯥꯖꯕꯕꯨ ꯌꯥꯒꯗꯧꯔꯤꯕ꯭ꯔꯥꯅꯦ? 이봉어 타세다가 떠오고노네. 짤로 너희수 꿰실로이는 юмюм다 마시 시마디 타보 인칸 까리수 떡다 맛보기 덕실 나이드는 레이루로네. ꯈꯨꯂꯥꯛꯄ ꯑꯩꯈꯣꯏꯕꯨ ꯃꯥꯏꯕꯁꯤꯅ ꯍꯥꯏꯔꯤꯕꯁꯤꯕꯨ ꯏꯟꯗꯨꯅ ꯌꯨꯝꯗ ꯁꯨꯝ ꯄꯣꯊꯥꯔꯨꯔꯁꯤ ꯍꯥꯏꯔꯤꯕ꯭ꯔꯥꯅꯦ? ꯌꯦꯡꯕ ꯍꯥꯏꯕꯗꯨꯅꯤ. ꯃꯌꯥꯝ ꯌꯨꯝꯗ ꯄꯣꯊꯥꯕꯤꯔꯨꯔꯣ. ꯇꯣꯝꯕ ꯑꯩꯈꯣꯏꯁꯨ ꯆꯠꯂꯁꯤ. ꯐꯅꯤ ꯈꯨꯂꯥꯛꯄ. ꯗꯥꯗꯥ ꯑꯩꯈꯣꯏ ꯃꯌꯥꯝ ꯌꯨꯝꯗ ꯄꯣꯊꯥꯖꯔꯨꯔꯒꯦ. ꯑꯗꯨꯕꯨ ꯇꯥꯗꯅ ꯊꯧ ꯑꯁꯤꯕꯨ ꯀꯥꯏꯗꯅꯅꯕ. ꯀꯔꯤꯁꯨ ꯄꯥꯈꯠꯀꯅꯨꯅꯦ ꯅꯣꯏꯕꯣ. ꯑꯩꯅꯕꯨ ꯈꯨꯜꯂꯁꯤꯒꯦ ꯀꯔꯤ ꯀꯥꯏꯅꯕ ꯇꯧꯒꯗꯧꯔꯤꯒꯦ? ꯑꯗꯨꯗꯤ ꯗꯥꯗꯥ ꯑꯩꯈꯣꯏ ꯑꯃꯨꯛ ꯆꯠꯆꯔꯒꯦ. ꯂꯦꯡꯕꯤꯔꯣ ꯈꯨꯂꯥꯛꯄ. ꯅꯌꯥꯝꯕꯅ ꯀꯥꯏꯗꯅꯕ ꯂꯣꯏꯅ ꯁꯤꯟꯖꯍꯧꯔꯒꯦꯅꯦ. ꯅꯨꯃꯤꯗꯥꯡꯒꯤ ꯃꯇꯝꯅꯤ. 이캉 캉옥드나 아우버 콘지일 아마 따이 하이나 마빠라 센통나락드나 이행보다 아띠아마 꼬이득이 짜오르부 마이 불라마 와이타락람. 으씨, 거리무동무 또오리것이다. 하이, 너코이 가나카나노 군자생도 마품 싸나 거리수 수국반마 또오데도 마묵달리 헬로. ꯈꯨꯂꯥꯛꯄ ꯃꯁꯤꯕꯨ ꯉꯁꯥꯏ ꯃꯥꯏꯕ ꯈꯨꯃꯩꯅ ꯍꯥꯏꯕ ꯁꯦꯝꯕꯤꯕ ꯃꯄꯨꯒꯤ ꯊꯧꯁꯤꯜ ꯍꯥꯏꯗꯕꯨ ꯑꯣꯏꯔꯗ꯭ꯔꯅꯦ? ꯀꯔꯤꯅꯣ ꯇꯧꯔꯤꯕ ꯃꯇꯧꯁꯤꯕꯣ? ꯇꯣꯝꯕ ꯑꯩꯁꯨ ꯀꯔꯤ ꯇꯧꯒꯗꯕꯅꯣ ꯈꯪꯗ꯭ꯔꯦ. ꯃꯩꯕꯨꯜꯂꯁꯤꯗꯤ ꯑꯁꯣꯝꯒꯤ ꯂꯝꯍꯥꯡ ꯑꯁꯣꯝꯕꯣꯏꯗ ꯇꯥꯈ꯭ꯔꯦꯅꯦ. ꯍꯥꯏ ꯑꯉꯥꯡꯁꯥ ꯅꯣꯏꯕꯨ ꯆꯦꯜꯂꯛꯈꯤꯅꯨꯅꯦ ꯅꯣꯏꯕꯣ. 나칼 아마롬드나 하봉 마락다 마하온 망감다 머름 마농다 레리블 린나두기 아낙바다 마이불라두부 핵 따실락바다기 마샤두나 마쿠수 찌릿 라우나 시카이락람메. Kayno sini asuk kuina mahaon mangamdana layriba ibo ngasidi may bulla sina mahaolan mangamling unhok na dungayreda. asumna linhaado harauna mabu kuina 파진두나 탐리바 마쿠드보 호가이드나 harauna mafam madudagi thokirame. 솜드나 아두나 누밋 아두다 아띠아드기 따라 키보마이 불라드나 마람 오이라가 linhadugi 후치엘라바 소르나 눅싯 눅사 레박 레하우드 실람바 마후품바 망한키라메. 마나마드나 군자 뿜바도 아나 아예 뿜바 로이나 파나락라메. ꯈꯨꯂꯥꯛꯄ ꯍꯟꯗꯛꯀꯤ ꯃꯇꯧ ꯑꯁꯤꯗꯤ
tasina taibang siyama mapuna lai thau da pembidana khunja pummabo ngakpi sembirage haina tarokpa thorangni haina khanjaiduna nauti 아이슈네, 아domno 칼리번. 아이코이나디 아마이바다고, 아마오이나 파오 칼로리번. mani khulakba madugi hairabade ai phawna hairiba adugi khallurabade tasini yamna mahaki mafamdadi lalabne khoisi 마도기다막다디 까리슈 칼로라네다. 아이나 따다 코메이다. 아마이바다다 군자 뽐박이 마호 칠라가. ngakpinaba haina haibiyoodana aina haijakiban. khulakpana dum haijabirambase yamna phare khulakpana miyamgi khanbiba adunani ngasi phawa khulakpana khulasigi miyamgi losingbo oidana khulakpo oiribase 헤라 머시리 아이기 이타오 와이바기니 군자 뽐박이 파나바 칸바 하이브세 아이기 이타오 ta khumai ta dabo karom sappi haribano 오, 이나오니소 와 카나람니. 나야마수 아사이 파오다 아나 라행아마타 삿루게 떠오버니. 거리노니 따라 하이리 시부 호직부 군자싱이 말았다 아나아이 야올레 이리브란 하, 아이 거기 굴러시대 다이방 세미비마 punasan 미바데기 까나마타 아나아이 아마타 레이트레다. 아이나 사토리바시대 팡노바 굴다니. adubu oirabadi phaine aidi aikhoi khulasida oiraba haina pakhalore 하이 파이 하이바두마디 하이노 미에 또바 굴로이레소 아나 아이ek 야오바 하이바세 아파바나테 꼬이봉어 노이네 와리 사오코 아이 아묵다 하이도로키게 어호이 따다 어디디 아이코에 좀 레이샤오랬고 굴락바 하이 가이도라게네 굴락바 손 마이불 따키바드다 마니 yama lairena mayam yengba sena hore 카이노니 하이리 시바 하이 도마 낭실라 아묵대 잉시 hoi khulakpa salasi 하이 나코이 까나까나노네 마시부 한 우르그리 와시와 마시기 마나크트 나코이 샹실바 미용나브로 굴락바 asigi nupasi sanglobani adu mana suki tawbada makuta samandana saktekpadagi pai ngamdadana leire 거리 하이바 이씨 khulakpana khulasigi mapi mapa haidusu oe madugisu matakta khulakpadi khulasibu koliba lairemigi chadano dani haidana launaribani aduna khulakpana oina mani sibu pasinbiba yabradana amukta 으씨 헤이나 마시부 빠이베 야가드란 다다 코마이 나이브나 퍼들어가드나 hera khulakpa hiram masidade mai boy bata da khomai hoi gumda sinaba yaba natiko 으씨 어디로 돈바 콜라시나 와락라바 마탐다디 다다 마나 와나 로이나 호나라가 아와부 꼭기바니네 어디 와시오 마카나 와시노름 다이드나 하이네 헥다 마나 로보 하유시부 khulakpa kanaba managi wana tene masidi khunja miyang gi khalaga khulgi makok oiriba khulakpa moina khunja miyang gi khalaga mani sibo khulakpa na pasinbir khulakpa ningjing mangjing na dana tawbirano khulakpa amukta di pasinbiro kaidoge 으씨 헤이브 마시부 헥다 khulakpa ningjing mangjing tawbirano kaidoge tingong lei mai gi laibak sidi buko kari laibak no khangdeba ayukta gi aina usi sumbal haiba hidak to heke haina thirli sa amatek thiba phangde dago aswai de yamna hobane bana hankai di hidak sem gi haina bune hek thida thira adine phangaroi da bane ima sidilin ne Nupini, masidi hekta sangba yamra. Yengmana phani. 린하 아도 아숨나 하이라가 마기 뚱한 마따우봉 마마굴 오리바 미기 마사다 상신방한 바드 따오라게 칸나 딩공 레이머기 마사다 상실라미 딩공 레이마 쿠닥 아드다 린나드는 마사다 상실락라바다 마밋 마나
무실무실라가. 미오이ꯕꯁꯤꯗꯤ ꯑꯣꯟꯊꯣꯛꯅ ꯅꯨꯡꯉꯥꯏꯕꯖꯥꯠꯅꯤꯗꯅ. ꯑꯗꯨꯕꯨ ꯂꯤꯟꯍꯥꯗꯨ ꯃꯔꯨꯝꯗꯒꯤ ꯑꯣꯟꯕ ꯀꯨꯏꯗ꯭ꯔꯤꯕꯅ ꯁꯛꯇꯤꯗꯨ ꯀꯨꯏꯅ ꯁꯤꯖꯤꯟꯅꯕ ꯉꯝꯗꯕꯅ ꯃꯤ ꯑꯗꯨꯗꯒꯤ ꯐꯟ ꯑꯃꯨꯛ ꯆꯣꯡꯊꯣꯛꯈꯤꯔꯝꯃꯤ. ꯇꯤꯡꯒꯣꯡ ꯂꯩꯃꯥꯗꯨꯁꯨ ꯂꯤꯟꯍꯥ ꯑꯗꯨꯕꯨ ꯊꯣꯛꯈ꯭ꯔꯕ ꯇꯨꯡꯗ ꯃꯁꯥꯗꯨ ꯍꯥꯏꯐꯦꯠ ꯇꯔꯪ ꯆꯠꯅ. ꯑꯩꯗꯤ ꯀꯃꯥꯏꯅ ꯁ꯭ꯋꯥꯏ ꯌꯧꯔꯛꯂꯤꯕ? ꯑꯩꯕꯨ ꯉꯁꯥꯏꯗ ꯑꯁꯤꯒꯤ ꯍꯥꯕꯨꯡ ꯃꯔꯛꯁꯤꯗ ꯂꯩꯍꯧꯕ ꯅꯠꯇ꯭ꯔꯅꯦ? ꯃꯇꯧ ꯀꯔꯝꯅ ꯁꯤ ꯌꯧꯔꯛꯏꯕ? ꯈꯨꯂꯥꯛꯄ, ꯃꯅꯤꯁꯤꯗꯤ ꯑꯆꯝꯕ ꯃꯥꯟꯗꯦ. ꯑꯗꯨꯅ ꯏꯆꯥꯅꯨꯄꯤ ꯇꯤꯡꯒꯣꯡ ꯂꯩꯃꯒꯤ ꯂꯨꯍꯣꯡꯕꯗ ꯃꯁꯤꯅ ꯑꯣꯏꯅ ꯑꯍꯣꯡ ꯑꯉꯣꯟ ꯑꯣꯏꯗꯨꯅ ꯍꯥꯞꯄꯤꯔꯣꯗꯅ ꯈꯨꯂꯥꯛꯄ. ꯍꯣꯏꯅꯦ, ꯃꯗꯨꯅꯕꯨ ꯐꯔꯅꯤꯅꯦ. ꯑꯗꯨ ꯑꯩꯅ ꯁꯨꯝ ꯈꯟꯕꯗ ꯃꯁꯦ ꯑꯩꯈꯣꯏꯒꯤ ꯈꯨꯜꯗ ꯊꯝꯕꯗ ꯑꯇꯣꯞꯄ ꯈꯨꯟꯖꯥ ꯑꯃꯗꯤ ꯑꯇꯣꯞꯄ ꯈꯨꯜꯒꯤ ꯃꯤꯁꯤꯡꯅ ꯁꯣꯏꯗꯅ ꯍꯨꯕ ꯂꯥꯛꯀꯗ꯭ꯔꯗꯅ ꯈꯜꯂꯤꯕꯅꯤꯅꯦ ꯇꯣꯝꯕ. ꯍꯦꯔ ꯈꯨꯂꯥꯛꯄ, ꯃꯗꯨꯒꯤꯗꯤ ꯊꯣꯏꯅ ꯋꯥꯕꯤꯔꯨꯅꯨ. ꯁꯨꯝꯗꯧꯔꯁꯤ, ꯈꯨꯜꯒꯤ ꯈꯨꯟꯖꯤꯟ ꯅꯨꯡꯉꯥꯏꯗ ꯂꯩꯕ ꯁꯨꯔꯨꯡ ꯑꯗꯣ ꯃꯗꯨꯗ ꯑꯣꯏꯅ ꯂꯣꯠꯂꯒ ꯍꯦꯛꯇ ꯊꯝꯂꯁꯤ ꯈꯨꯂꯥꯛꯄ. ꯍꯣꯏꯅꯦ, ꯑꯗꯨꯃꯥꯏꯅ ꯇꯧꯕꯅ ꯐꯔꯅꯤ. ꯂꯦꯡꯂꯁꯤ ꯈꯨꯂꯥꯛꯄ. ꯃꯐꯝ ꯑꯗꯨꯗ ꯍꯧꯖꯤꯛꯃꯛ ꯍꯦꯛꯇ ꯃꯅꯤꯗꯨꯕꯨ ꯂꯣꯠꯂꯨꯔꯁꯤ. ꯂꯦꯡꯉꯁꯤ ꯂꯥꯛꯑꯣ. ꯉꯁꯤ ꯅꯨꯃꯤꯠ ꯆꯨꯞꯄ ꯑꯃ ꯊꯤꯗ ꯊꯤꯕꯕꯨ ꯐꯪꯕ ꯀꯧꯕ ꯂꯩꯇꯅ ꯍꯦꯛ ꯌꯨꯝꯗ ꯍꯟꯖꯤꯟꯕ ꯇꯥꯔꯕꯀꯣ ꯑꯩꯕꯣ? ꯑꯩ ꯍꯥꯏꯔꯤꯁꯤꯅꯤ, ꯑꯩꯒꯤ ꯂꯥꯏꯕꯛꯁꯤꯗꯤꯕꯀꯣ ꯅꯨꯡꯇꯤꯒꯤꯗꯤ ꯅꯔꯛ ꯁꯤꯡꯂꯛꯇ ꯄꯪꯍꯧꯗ ꯍꯧꯔꯒ ꯂꯩꯕꯅꯦꯕ. ꯊꯑꯣꯏꯀꯤ ꯍꯦꯛꯇꯅꯦ, ꯍꯦꯛꯇ ꯍꯦꯛꯂꯒꯦ ꯍꯥꯏꯅ ꯊꯤꯔꯁꯨ ꯍꯦꯛꯇ ꯐꯪꯗꯦꯕ. ꯇꯤꯡꯒꯣꯡ, ꯀꯩꯅꯣ ꯅꯪ ꯑꯗꯨ ꯁꯨꯛꯂꯒ ꯏꯄꯣꯝ ꯄꯣꯝꯂꯒ ꯂꯥꯛꯂꯤꯕꯗꯨꯕꯨ ꯀꯅꯥꯅ ꯀꯔꯤ ꯑꯃꯨꯛ ꯍꯥꯏꯔꯛꯂꯒꯦ? ꯍꯣꯅꯦ, ꯅꯣꯏ ꯅꯥꯄꯥꯅ ꯀꯩ ꯆꯥꯒꯦ ꯍꯥꯏꯔꯛꯑꯦ? ꯑꯗꯨ ꯑꯣꯏꯗꯤ ꯐꯔꯝꯃꯅꯤ. ꯃꯤꯅ ꯁꯥꯎꯅꯤꯡ ꯂꯥꯛꯏꯉꯩꯁꯤꯗꯅꯦ ꯑꯃꯨꯛ ꯂꯛꯅ ꯁꯟꯗꯅꯒ ꯇꯧꯏꯅꯦ. ꯅꯠꯇꯦ, ꯑꯩꯅ ꯍꯥꯏꯔꯤꯕ ꯋꯥꯁꯤꯕꯨ ꯀꯌꯥꯝ ꯀꯥꯏꯕ ꯋꯥꯅꯣꯅꯦ? ꯆꯨꯝꯅ ꯑꯩꯗꯤ ꯀꯔꯤꯒꯤ ꯁꯥꯎꯔꯤꯅꯣ ꯈꯣꯛ ꯍꯪꯕꯅꯤ. ꯑꯗꯨꯒ ꯅꯪꯅ ꯑꯗꯨꯛ ꯁꯥꯎꯅ ꯈꯨꯝꯂꯤꯕ ꯑꯗꯨꯒ ꯅꯠꯇꯦꯅꯦ, ꯀꯔꯤꯗ ꯆꯥꯅꯔꯤꯒꯦꯕ? ꯆꯥꯅꯕ ꯆꯥꯅꯗꯕꯒ ꯑꯃꯠꯇ ꯑꯩ ꯀꯩꯝ ꯈꯪꯗꯦ. ꯑꯩꯒꯤ ꯍꯥꯏꯕꯕꯨꯅꯦ, ꯅꯪꯕꯨ ꯎꯔꯗꯤ ꯑꯗꯨꯝ ꯁꯥꯎꯅꯤꯡꯉꯦ. ꯑꯗꯨꯒ ꯉꯁꯥꯏꯗꯒꯤꯅꯤ ꯎꯆꯤ ꯁꯨꯝꯕꯜꯗꯣ ꯃꯄꯥꯜ ꯑꯃꯅꯤꯇ ꯍꯦꯛꯀꯦ ꯍꯥꯏꯅ ꯊꯤꯕꯕꯨ ꯑꯃꯠꯇ ꯐꯪꯗ꯭ꯔꯤꯕꯅꯦ. ꯑꯗꯨꯅꯅꯤ ꯆꯤꯟꯁꯤꯗꯒꯤꯅꯦ ꯐꯖꯕ ꯋꯥꯍꯩ ꯑꯃꯠꯇ ꯇꯥꯕ ꯐꯪꯗ꯭ꯔꯤꯗꯣ. ꯏꯁ, ꯑꯗꯨꯒꯤ ꯑꯣꯏꯔꯦ. ꯑꯗꯨꯗꯤꯅꯦ ꯑꯁ꯭ꯋꯥꯏꯗ ꯌꯥꯝꯅ ꯍꯦꯛ ꯍꯧꯕꯅꯤ. ꯀꯔꯥꯏꯋꯥꯏꯗꯅꯣꯅꯦ? ꯑꯩꯅ ꯉꯁꯥꯏ ꯌꯦꯡꯕꯗꯗꯤ ꯎꯔꯝꯗꯦꯗ ꯑꯝꯇ ꯐꯥꯎ. ꯑꯣ, ꯑꯗꯨꯕꯨꯔꯣ ꯅꯪꯅ ꯃꯨꯟꯅ ꯌꯦꯡꯗꯕꯒꯤ. ꯂꯥꯎꯁꯦ, ꯑꯩꯒ ꯄꯨꯟꯅ ꯆꯠꯃꯤꯟꯅꯔꯒꯅꯦ ꯍꯦꯛꯂꯨꯁꯤ ꯂꯥꯎ. ꯇꯟꯗꯤ ꯇꯟꯈ꯭ꯔꯦꯗꯀꯣ ꯑꯩꯕꯣ. ꯀꯩꯁꯨ ꯇꯧꯔꯣꯏꯃꯤ ꯅꯪꯕꯣ. ꯂꯥꯎꯁꯦ. ꯀꯔꯥꯏꯗꯅꯣꯅꯦ? ꯑꯃꯠꯇ ꯍꯧꯕ ꯎꯗꯦꯗ. ꯉꯥꯏꯈꯣ, ꯈꯔꯒ ꯋꯥꯠꯂꯤꯌꯦ. ꯈꯔ ꯆꯪꯂꯒ ꯑꯗꯨꯝ ꯂꯩꯔꯦ. ꯑꯁ, ꯇꯥꯃꯨꯛꯇ ꯅꯪꯒꯤꯁꯤꯗꯤ ꯇꯧꯁꯤꯟꯅꯕ ꯃꯥꯜꯂꯛꯑꯦꯗ. ꯑꯩ ꯊꯣꯛꯈ꯭ꯔꯒꯦ. ꯉꯥꯏꯈꯣꯃꯦ, ꯑꯁꯦꯡꯕꯩꯅꯦꯃꯦ. ꯈꯨꯠꯁꯤ ꯌꯥꯝ ꯊꯨꯅ ꯊꯥꯗꯣꯛꯑꯣ. ꯊꯥꯗꯣꯛꯈꯤꯁꯦ, ꯁꯥꯎꯅꯨ ꯀꯩꯗꯧꯒꯦ? ꯅꯪꯅ ꯈꯨꯠꯁꯦ ꯊꯥꯗꯣꯛꯑ ꯍꯥꯏꯗꯤꯅꯦ, ꯑꯩꯅ ꯍꯥꯏꯕ ꯋꯥ ꯅꯪ ꯌꯥꯅꯤ ꯍꯥꯏꯅ ꯋꯥꯁꯛ. ꯀꯔꯤ ꯋꯥ? ꯑꯩꯗꯤ ꯀꯩꯗꯧꯕꯒꯤ ꯌꯥꯗꯧꯔꯤꯕ? ꯅꯪꯅ ꯍꯥꯏꯕ ꯋꯥ ꯑꯃꯠꯇ ꯌꯥꯕ ꯉꯝꯃꯣꯏ. ꯁꯦ, ꯊꯥꯗꯣꯛꯑꯁꯦ, ꯑꯩ ꯆꯠꯀꯦ. ꯌꯥꯔꯣꯏꯍꯦ, ꯀꯩꯗꯧꯕꯒꯤ ꯆꯠꯇꯣꯏꯅꯣ? ꯁꯦ, ꯑꯩꯕꯨ ꯅꯨꯡꯁꯤ ꯑꯃꯇ ꯍꯥꯏꯔꯝꯃꯣꯕ. ꯑꯗꯨ ꯅꯠꯇ꯭ꯔꯗꯤ ꯅꯪ ꯆꯠꯄ ꯁꯨꯡꯌꯥ ꯌꯥꯔꯣꯏ ꯉꯁꯤꯗꯤ. ꯍꯟꯗꯣꯛꯑꯁꯦ, ꯑꯩ ꯆꯠꯀꯦ ꯍꯥꯏꯕꯅꯦ. ꯌꯥꯔꯣꯏꯕꯅꯦ. ꯑꯩꯕꯨ ꯈꯪꯕ꯭ꯔꯥ? ꯀꯝꯗꯧꯏ ꯈꯨꯄꯥꯛꯇꯣ ꯍꯥ? ꯃꯤ ꯎꯁꯤꯠꯇꯕ ꯁꯥꯗꯅ ꯂꯝꯕꯤꯒꯁꯨ ꯊꯠꯆꯕ ꯁꯥꯏꯅꯦ. ꯑꯗꯨꯗꯤ ꯐꯩꯌꯦꯕ. ꯉꯁꯤ ꯅꯪꯅ ꯊꯥꯔꯤꯕ ꯈꯨꯄꯥꯛꯁꯦ ꯑꯩꯒꯤ ꯄꯨꯟꯁꯤꯁꯤꯅ ꯂꯩꯔꯤꯕ ꯃꯈꯩ ꯀꯥꯎꯒꯗꯕ ꯅꯠꯇꯦ. ꯅꯪꯕꯨ ꯑꯩꯅ ꯂꯧꯗꯅꯗꯤ ꯀꯩꯗꯧꯅꯨꯡꯗ ꯊꯣꯛꯂꯣꯏ ꯈꯪꯉꯨ. ꯍꯩ, ꯇꯤꯡꯒꯣꯡ ꯂꯩꯃ, ꯅꯪꯕꯨ ꯑꯩꯅ ꯍꯦꯛ ꯂꯧꯕ ꯉꯝꯗ꯭ꯔꯕ ꯑꯇꯣꯞꯄꯅꯁꯨ ꯈꯛ ꯅꯪꯕꯨ ꯂꯧꯍꯜꯂꯣꯏ ꯈꯪꯉꯨ. ꯁꯛꯇꯥꯅꯤꯅ ꯀꯔꯤ ꯊꯣꯏꯅ ꯇꯧꯖ ꯁꯥꯏꯅꯣ ꯈꯪꯗꯦꯅꯦ. ꯃꯤꯅ ꯄꯥꯝꯕꯤꯗꯦꯁꯨ ꯈꯪꯗ ꯃꯁꯤꯗꯩꯁꯤꯗ ꯍꯦꯛꯇ ꯄꯪꯌꯥꯗ ꯌꯥꯔꯗꯧꯕꯗꯧꯅ. ꯀꯩꯅꯣꯝꯇ ꯀꯩꯅꯣ? ꯑꯣꯟꯊꯣꯛꯅꯁꯨ ꯁꯥꯎꯅ ꯈꯨꯝꯕꯤꯔꯛꯈ꯭ꯔꯦꯗ. ꯑꯩꯗꯤ ꯆꯨꯝꯅ ꯇꯈꯣꯜ ꯇꯥꯕ ꯂꯝꯕꯤ ꯍꯪꯖꯒꯦ ꯇꯧꯕꯅꯤ. ꯃꯤꯅꯧꯔꯥ? ꯃꯥꯅꯤ. ꯑꯗꯨꯗꯤ ꯅꯪꯗꯤ ꯀꯅꯥꯒꯤꯗ ꯊꯨꯡꯂꯨꯗꯧꯔꯤꯕ? ꯑꯩꯈꯣꯏꯒꯤ ꯈꯨꯜꯁꯤꯗꯒꯤ ꯑꯇꯣꯞꯄ ꯈꯨꯜ ꯇꯥꯕ ꯌꯥꯝꯅ ꯂꯥꯞꯄꯅꯤ. ꯉꯁꯤ ꯍꯟꯕꯗꯤ ꯀꯩꯁꯨ ꯌꯥꯔꯔꯣꯏ.
ꯈꯨꯔꯥ ꯈꯣꯡꯃꯩꯒꯤ ꯌꯨꯝ ꯊꯤꯖꯔꯛꯄꯅꯤ ꯐꯔꯛ ꯇꯥꯒꯗꯧꯕ ꯑꯣꯏꯔꯕꯗꯤ ꯃꯣꯏꯗ ꯑꯗꯨꯝ ꯂꯩꯒꯗꯧꯕ ꯃꯥꯜꯂꯦ ꯑꯣ ꯑꯗꯣ ꯃꯥꯅ ꯀꯩꯒꯨꯝꯕ ꯃꯣꯏꯗ ꯂꯩꯍꯟꯅꯤꯡꯗꯕꯒꯤ ꯃꯑꯣꯡ ꯇꯧꯔꯛꯂꯁꯨ ꯑꯩꯈꯣꯏꯗ ꯑꯣꯏꯅ ꯂꯩꯁꯦ ꯑꯩꯈꯣꯏꯒꯤꯗꯤ ꯈꯨꯜꯂꯥꯛꯄꯒꯤ ꯌꯨꯝꯅꯤꯅ ꯆꯥꯎꯁꯨ ꯌꯥꯝꯅ ꯆꯥꯎꯋꯦ ꯅꯪ ꯂꯩꯔꯁꯨ ꯀꯩꯁꯨ ꯀꯥꯏꯔꯣꯏꯕ ꯑꯗꯨꯃꯗꯤ ꯍꯣꯔꯦꯟ ꯈꯨꯔꯥꯒ ꯇꯥꯟꯅꯖꯕ ꯍꯥꯏꯕꯗꯨꯅꯤ ꯁꯨꯝ ꯍꯥꯏꯕꯅꯤꯗ ꯀꯩꯁꯨ ꯏꯄꯥꯅꯁꯨ ꯂꯩꯍꯟꯅꯤꯡꯗꯕꯒꯤ ꯃꯑꯣꯡ ꯇꯧꯔꯣꯏꯗ ꯇꯨ ꯑꯁꯤꯒꯤ ꯂꯝꯕꯤ ꯑꯆꯧꯕꯁꯦ ꯑꯁꯤꯗ ꯁꯨꯝ ꯆꯨꯝꯗꯔꯤꯡ ꯆꯪꯈ꯭ꯔꯣ ꯑꯗꯨꯒ ꯍꯣꯔꯦꯟ ꯌꯨꯝꯖꯥꯎ ꯑꯃꯗ ꯀꯣꯟꯊꯣꯡꯗꯣ ꯏꯔꯣꯏ ꯃꯀꯣꯛ ꯊꯦꯠꯄ ꯑꯃ ꯊꯦꯡꯅꯅꯤ ꯑꯗꯨ ꯃꯥꯒꯤꯅꯦ ꯌꯥꯝ ꯅꯨꯡꯉꯥꯏꯖꯔꯦ ꯏꯆꯟꯅ ꯇꯥꯛꯄꯤꯕ ꯑꯗꯨꯗꯤ ꯑꯩ ꯑꯃꯨꯛ ꯆꯠꯂꯨꯈꯤꯒꯦ ꯑꯩꯁꯨ ꯁꯨꯝ ꯂꯩꯍꯧꯔꯒꯦ ꯅꯨꯄꯥ ꯑꯗꯣ ꯅꯨꯄꯤ ꯑꯗꯨꯅ ꯏꯔꯥꯡ ꯄꯨꯅ ꯅꯣꯛꯂꯤꯕ ꯃꯤꯅꯣꯛ ꯑꯗꯣ ꯑꯗꯨꯃꯛ ꯎꯁꯤꯟꯅꯗꯅ ꯆꯠꯈ꯭ꯔꯦ ꯃꯇꯧ ꯑꯗꯨꯗ ꯅꯨꯄꯤꯗꯨꯗꯤ ꯑꯗꯨꯃꯛ ꯆꯥꯡꯅ ꯑꯁ ꯑꯗꯨꯃꯛ ꯎꯁꯤꯟꯅꯗꯅ ꯆꯠꯈ꯭ꯔꯦꯅꯦ ꯑꯩꯅꯗꯤ ꯍꯥꯏꯐꯦꯠꯇꯃꯛ ꯑꯣꯏꯔꯁꯨ ꯅꯣꯛꯂꯛꯀꯗ꯭ꯔꯥ ꯈꯜꯂꯒ ꯑꯗꯨꯝꯅ ꯈꯟꯗꯨꯅ ꯎꯄꯥꯏ ꯂꯩꯇ ꯇꯛꯁꯤ ꯁꯣꯟꯖꯗꯨꯅ ꯅꯨꯄꯤ ꯑꯗꯨꯁꯨ ꯃꯃꯥꯏ ꯂꯩꯗꯨꯅ ꯃꯥꯒꯤ ꯆꯠꯐꯝ ꯊꯣꯛꯄ ꯂꯝꯕꯤ ꯑꯗꯣꯝꯗ ꯆꯠꯈꯤꯔꯝꯃꯤ ꯃꯥꯅ ꯑꯗꯨꯝꯅ ꯍꯦꯛ ꯃꯃꯥꯏ ꯂꯩꯈꯤꯕꯒ ꯉꯁꯥꯏꯗꯒꯤ ꯎꯁꯤꯟꯅꯗ ꯁꯥꯗꯅ ꯆꯠꯈꯤꯕ ꯅꯨꯄꯥ ꯑꯗꯨꯁꯨ ꯍꯥꯏꯐꯦꯠ ꯃꯃꯥꯏ ꯂꯩꯗꯨꯅ ꯅꯨꯄꯤ ꯑꯗꯨꯗ ꯌꯦꯡꯂꯒ ꯅꯣꯛꯐꯦꯠ ꯇꯧꯔꯒ ꯑꯗꯨꯃꯛ ꯃꯥꯁꯨ ꯃꯃꯥꯏ ꯂꯩꯗꯨꯅ ꯃꯥꯒꯤ ꯊꯣꯛꯄ ꯆꯠꯈꯤꯔꯝꯃꯤ ꯇꯧꯔꯤꯕ ꯄꯨꯝꯕ ꯑꯗꯨ ꯉꯁꯥꯏꯗꯒꯤ ꯂꯣꯟꯅ ꯌꯦꯡꯂꯤꯕ ꯃꯨꯛꯇꯥ ꯃꯥꯗꯤ ꯆꯥꯛꯅ ꯃꯈꯨꯠ ꯃꯁꯥ ꯊꯦꯛꯂꯒ ꯏꯁ ꯈꯨꯜ ꯃꯆꯥ ꯑꯩꯕꯨꯅ ꯊꯤꯅ ꯊꯤꯅ ꯉꯥꯡꯆꯩꯗꯨꯅ ꯇꯧꯕ ꯈꯨꯄꯥꯛꯅ ꯐꯥꯎꯕ ꯊꯥꯕ ꯑꯗꯨꯒ ꯉꯁꯤꯈꯛ ꯊꯦꯡꯅꯕ ꯃꯉꯣꯟꯗꯅ ꯀꯔꯤꯁꯨ ꯈꯪꯅꯗꯕ ꯅꯨꯄꯥ ꯑꯁꯤꯗꯒ ꯏꯔꯥꯡꯒ ꯇꯧꯕꯅꯦꯕꯀꯣ ꯈꯪꯒꯅꯤꯗꯅ ꯑꯗꯨꯕꯨꯗꯤ ꯑꯩꯅ ꯅꯝꯗꯅ ꯂꯧꯒꯦꯕ ꯑꯗꯨ ꯑꯣꯏꯔꯗꯤ ꯃꯥ ꯑꯩꯉꯣꯟꯗ ꯊꯤꯅ ꯊꯤꯅ ꯆꯩꯕ ꯉꯝꯕ꯭ꯔꯥ ꯌꯦꯡꯒꯦꯕ ꯈꯨꯜꯂꯥꯛꯄ ꯋꯥꯐꯝ ꯑꯃꯇ ꯍꯪꯒꯠꯆꯒꯦ ꯍꯥꯏꯕꯕꯨ ꯀꯔꯤ ꯋꯥꯅꯣꯅꯤ ꯇꯣꯝꯕ ꯉꯁꯤ ꯅꯪꯅ ꯑꯗꯨ ꯀꯣꯏꯅꯒ ꯍꯥꯏꯔꯤꯕ ꯋꯥꯗꯨꯕ ꯑꯇꯩ ꯊꯣꯏꯅꯒꯤ ꯅꯠꯇꯦꯗ ꯏꯆꯥꯅꯨꯄꯤ ꯇꯤꯡꯒꯣꯡꯒꯤꯅꯤ ꯀꯔꯤ ꯏꯆꯥ ꯇꯤꯡꯒꯣꯡꯕꯨ ꯀꯩꯗꯧꯔꯦ ꯍꯥꯏꯕꯅꯣ ꯅꯠꯇꯦ ꯃꯥꯕꯨ ꯀꯔꯤ ꯐꯠꯇ ꯅꯨꯡꯗ ꯈꯨꯜꯂꯥꯛꯄ ꯏꯆꯥꯅꯨꯄꯤ ꯇꯤꯡꯒꯣꯡ ꯀꯩꯁꯨ ꯊꯣꯏꯗꯣꯛꯄ ꯑꯗꯨꯒꯨꯝꯕ ꯑꯃꯠꯇ ꯇꯧꯗꯦ ꯑꯩꯅ ꯍꯪꯒꯠꯆꯒꯦ ꯈꯜꯂꯤꯕ ꯑꯁꯤꯗꯤ ꯃꯈꯣꯏ ꯑꯗꯨꯒꯨꯝꯕ ꯑꯃꯠꯇꯒ ꯃꯔꯤ ꯂꯩꯅꯖꯗꯦ ꯑꯗꯨꯗꯤ ꯀꯔꯤ ꯃꯇꯥꯡꯒꯤꯅꯣꯅꯦ ꯍꯦꯔꯥ ꯑꯇꯩꯒꯤ ꯅꯠꯇꯦꯗ ꯏꯆꯥ ꯇꯤꯡꯒꯣꯡꯁꯤ ꯂꯨꯍꯣꯡ ꯀꯩꯍꯣꯡꯕ ꯌꯥꯕꯒꯤ ꯆꯍꯤ ꯃꯇꯥꯡ ꯑꯗꯣ ꯆꯞ ꯆꯥꯔꯦ ꯍꯥꯏꯒꯦ ꯇꯧꯖꯕꯅꯤꯗ ꯈꯨꯜꯂꯥꯛꯄ ꯏꯆꯦ ꯑꯗꯨꯒꯤ ꯑꯣꯏꯔꯦ ꯑꯩꯗꯤ ꯀꯔꯤꯒ ꯑꯣꯏꯔꯕꯣꯏ ꯅꯤꯡꯂꯨꯔꯦ ꯍꯩ ꯇꯣꯝꯕ ꯃꯗꯨꯒꯤ ꯑꯣꯏꯔꯗꯤ ꯃꯁꯥꯒꯤ ꯑꯄꯥꯝꯕ ꯃꯤꯁꯛ ꯑꯗꯨꯒ ꯑꯣꯏꯅ ꯄꯨꯟꯁꯤ ꯂꯩꯄꯨꯡ ꯁꯦꯝꯁꯅꯨꯗ ꯑꯗꯨꯗ ꯈꯨꯜꯂꯥꯛꯄ ꯈꯨꯜ ꯑꯁꯤꯒꯤ ꯏꯄꯥ ꯏꯄꯨ ꯍꯥꯛꯇꯛꯇꯒꯤ ꯆꯠꯅꯕꯤ ꯑꯣꯏꯅ ꯂꯤꯛꯂꯝ ꯀꯥꯏꯗꯅ ꯆꯠꯅꯔꯛꯂꯤꯕ ꯆꯠꯅꯕꯤ ꯈꯨꯜꯂꯥꯛꯄꯒꯤ ꯃꯆꯥꯅꯨꯄꯤ ꯁꯔꯩꯍꯜꯒꯤ ꯃꯔꯥꯜ ꯂꯨꯍꯣꯡꯕ ꯍꯥꯏꯁꯤꯗꯕꯨ ꯄꯣꯃꯥꯏꯁꯤꯡ ꯀꯥꯗꯨꯅ ꯃꯄꯨꯒꯤ ꯆꯥꯡꯌꯦꯡ ꯃꯥꯏ ꯄꯥꯛꯂꯕ ꯃꯤꯁꯛ ꯑꯗꯨ ꯈꯛꯇꯒ ꯑꯣꯏꯅ ꯃꯔꯥꯜ ꯂꯨꯍꯣꯡꯅꯩꯗꯣ ꯑꯗꯨꯅ ꯈꯨꯜꯂꯥꯛꯄꯅꯁꯨ ꯀꯔꯤ ꯀꯝꯗꯧꯕ ꯍꯥꯏꯕꯗꯣ ꯑꯃꯨꯛꯇꯪꯗꯤ ꯀꯨꯞꯅ ꯈꯟꯊꯕꯅ ꯆꯨꯝꯒꯗ꯭ꯔꯥ ꯍꯥꯏꯅ ꯈꯟꯖꯩꯗꯣ ꯇꯣꯝꯕ ꯅꯪꯅ ꯍꯥꯏꯔꯤꯕ ꯋꯥꯗꯨꯁꯨ ꯌꯥꯝ ꯆꯨꯝꯂꯤꯕ ꯋꯥꯅꯤ ꯑꯗꯨꯕꯨꯅꯤ ꯇꯣꯝꯕ ꯑꯩꯅ ꯏꯆꯥꯅꯨꯄꯤꯅ ꯃꯥꯒꯤ ꯄꯨꯛꯅꯤꯡꯅ ꯄꯥꯝꯖꯕ ꯃꯤꯁꯛ ꯑꯗꯨꯒ ꯅꯨꯡꯉꯥꯏꯅ ꯍꯔꯥꯎꯅ ꯂꯩꯕ ꯑꯗꯨꯅꯤ ꯑꯩꯅ ꯄꯥꯝꯂꯤꯕꯁꯤ ꯑꯗꯨꯗꯤ ꯈꯨꯜꯂꯥꯛꯄꯒꯤꯁꯨ ꯋꯥꯈꯜ ꯅꯨꯡꯉꯥꯏꯅꯕ ꯏꯆꯥ ꯏꯕꯦꯝꯃꯒꯤꯁꯨ ꯀꯥꯏꯗꯅꯕ ꯃꯥꯒꯤ ꯄꯨꯛꯅꯤꯡꯒꯤ ꯋꯥ ꯑꯣꯏꯅ ꯍꯪꯗꯣꯛꯂꯁꯤ ꯑꯗꯨꯒ ꯃꯥꯒꯤ ꯄꯨꯛꯅꯤꯡꯒꯤ ꯋꯥ ꯈꯪꯂꯕ ꯇꯨꯡꯗ ꯂꯤꯟꯁꯨ ꯁꯤꯗꯅꯕ ꯆꯩꯁꯨꯁꯨ ꯇꯦꯛꯇꯅꯕ ꯍꯥꯏꯗꯣ ꯇꯧꯕꯗꯤ ꯀꯔꯤ ꯀꯥꯏꯕ ꯇꯣꯝꯕ ꯅꯪꯅ ꯍꯥꯏꯔꯤꯕ ꯑꯗꯨꯗꯤ ꯌꯥꯝꯅ ꯐꯕ ꯋꯥꯅꯤꯅꯤ ꯀꯥꯟꯅꯗꯦ ꯑꯩ ꯍꯧꯖꯤꯛꯃꯛ ꯏꯃꯣꯡꯒꯤ ꯄꯥꯏꯕ ꯄꯨꯛꯅꯤꯡꯅ ꯀꯔꯤ ꯈꯜꯂꯤ ꯍꯥꯏꯕꯗꯣ ꯍꯪꯗꯣꯛꯂꯨꯒꯦ ꯑꯣ ꯈꯨꯜꯂꯥꯛꯄ ꯑꯁꯤꯗꯤ ꯃꯃꯣꯡꯒꯤ ꯃꯔꯥꯜ ꯂꯨꯍꯣꯡꯕꯒꯤ ꯋꯥ ꯍꯧꯗꯣꯛꯂꯨꯕ ꯑꯁꯤꯗꯤ ꯍꯔꯥꯎꯃꯟꯗꯅ ꯋꯥꯒ ꯍꯥꯏꯕ ꯑꯃꯠꯇ ꯇꯥꯗꯅ ꯆꯦꯟꯈ꯭ꯔꯦꯅꯦ ꯇꯧꯔꯤꯁꯤꯗꯤ ꯏꯄꯥꯒꯤ ꯏꯃꯣꯝ ꯍꯥꯏ ꯏꯃꯣꯝ ꯁꯔꯩꯍꯜ ꯄꯟꯊꯧ ꯅꯃꯣꯡꯕꯨ ꯀꯧꯕꯤꯕ꯭ꯔꯣ ꯂꯥꯎꯅꯤ ꯅꯪꯕ ꯏꯄꯥꯒ ꯋꯥꯔꯤ ꯑꯃꯇ ꯁꯥꯁꯤꯂ ꯄꯟꯊꯧ
ꯀꯔꯤ ꯑꯔꯨꯕ ꯋꯥꯐꯝꯕꯨ ꯑꯣꯏꯔꯕꯅꯣ? 이 몸시디 나쁜 번통나디 어둥의 인가랑기 항하공 우리다. 아두고 군자 미암나디 이 몸세 말할 루홍바 야락메 하이나 오밀락레니 아두네 이 몸이 뿡밍나 쿠이다서 복가나래. 하하하하 이가이가 누니 이 바다 핵트 꼬이드나 하이니 이 샤기야 빰바도 나쁜 번터우도 복덤무다. ꯄꯟꯊꯧ ꯑꯄꯣꯛꯄ, ꯅꯃꯣꯝꯕꯨ ꯀꯔꯤ ꯍꯥꯏꯅ ꯆꯤꯡꯒꯣꯏꯔꯁꯤꯒꯦ? 하이마 이가이가 누니 이 몸이 강나잡을 레이라바소 이 바다 핵트 꼬이드나 까나노 까리노 하이바도 오밀루니. ꯄꯟꯊꯧ ꯑꯄꯣꯛꯄ, ꯅꯃꯣꯝ ꯑꯩꯒ ꯈꯪꯅꯖꯕꯗꯤ ꯀꯅꯥꯁꯨ ꯂꯩꯖꯗꯦꯗꯣ. ꯑꯗꯨꯕꯨ ꯅꯃꯣꯝ ꯑꯩꯅ 이 몸나 하이딩 리버세 나쁜 번타우나 칸 아두부 이샤나 코이다 자리바 아두부 거나하기 마사노 아이코이 콜라시기 군자로. ꯄꯟꯊꯧ ꯑꯄꯣꯛꯄ, ꯈꯨꯜꯁꯤꯒꯤ ꯈꯨꯟꯖꯥ ꯅꯠꯇꯦ. ꯃꯍꯥꯛ ꯑꯗꯨꯗꯤ ꯑꯇꯩ ꯀꯅꯥ ꯅꯠꯇꯦ. ꯏꯄꯟ ꯈꯣꯃꯩꯒꯤꯗ ꯂꯩꯕ ꯇꯝꯕ ꯑꯣꯏꯕ ꯑꯗꯨꯅꯤ. ꯃꯗꯨꯈꯛ ꯍꯥꯏꯔꯝꯂꯒ ꯇꯤꯡꯒꯣꯡ ꯂꯩꯃꯥꯗꯣ ꯃꯄꯟ ꯄꯟꯊꯧꯒꯤ ꯃꯃꯥꯡꯗ ꯏꯀꯥꯏꯗꯅ ꯑꯗꯨꯃꯛ ꯃꯃꯥꯏ ꯂꯩꯗꯨꯅ ꯅꯣꯛꯃꯤ ꯇꯧꯗꯨꯅ ꯏꯃꯨꯡ ꯂꯣꯝꯗ ꯆꯦꯟꯁꯤꯟꯈꯤꯔꯝ. 하이 항아우시디 예문에 이씨 이 몸나 밤잡아 코이다 하자바 까나아무디 레람리니 떠오르시 호이데 이 바이북 릭람수 까이드나바 이 몸기 탱라우 닝마수 까이드나바 신라가 로에레드나. 누밋 아두기 마tung 이꾸이꾸이드나 굴락바 마몸 წერ레할 띵공 레이마보 머랄 루홍라니 루홍딩이다 로용바 오에게 들으면 삭아두기 마틱 짜레 하이버기 사캉너바 사잉아마 떠오가니 장잉아두다 빡캉 외바 땀마 쿠딩나 사가이 잣 아마타 카이드나 야오바 야가니 하이나 라우톡람 마두다 수냈다나 마몽기 아원 오이나 아띠아데기 따락바 마니에도 하업가니 하이나소 라우톡라바다 굴라두다기 핸독다나 아낙바다기 아라빠다기 빡캉까야나 장잉아두보 사룩 야자기 하이나 락나람. 어이 라메이 낭부 모양나 로용바 칸바기 장잉 야우니 하이나 락리바시다 낭부수 사룩 야로이드로. 쿠라 나사는부 야오라가 까리부 ngamgadoribunoni nasade ipagi sida sumnata thabak makup mata sunaba haina lakchabani itik ipa sajadeda era adumna hainuda nupa amandaba uning sontagano isana nasabu munna khangjadrabaso nakhuranadi munna khangi kedauge nangna losinduna thamliba natik na thongna mayamado atayna khangdrabaso nakhuranadi hutrong hona uribani मधुगसु मथक्ता चांगेंग असि याउदबा यादे हाइना पाउजिलक्पा मी यामने याउरेदा ए कना करी हाइना पाउ चलकलिबनोने खंगनिंगब्राने सुम कनानो हाइदो खंगनिंग तौबनिदा अतै कना ओइगनि हाइबगे लोयुमबा चांगेंग सिलिबा सरेहल चेंगलौ हेनबि ममोम लांलिन पाइमु पुंगनिंग नुहिकनाबनि कनानो ओइने खुरागी प्रमाण पंथे म्यामदुदि नसाना खंगजबा ngamba natteda eraibo khangna khangsinada tawado tawran asomna tingong ibimado nangna di khajik phawbu chiman kangda michina phawbu yengbidrabada thenglawada nungnang naraba malene khura madugi wadu toklasiba ai tasengna changyinga amati yawjanengdeda tawmu ibo nangne 장애인시 핵 야우드라바데 하이행 뚱드 타모해도 떡시 소나나 칸그니고 호이시 아이 장애인드다디 야우르가 핵 이행라게 마시 오레바데 쿠라기 탱라워도 닝부 퉁라바 나트로 아둠 하이우다나 마도 오레바데 나쿠라기 파이마시소 피엘레다나
ꯈꯨꯔꯥꯁꯤꯗꯤꯕ ꯏꯔꯥꯡꯗꯤ ꯅꯍꯥ ꯃꯔꯥꯏꯅꯤ. 이봐, ꯑꯁꯤꯐꯥꯎꯕ ꯌꯥꯝꯅ ꯍꯜꯂꯕꯅꯤꯅꯦꯍꯦ. ꯅꯈꯨꯔꯥ ꯍꯣꯏꯅ ꯅꯍꯥ ꯑꯣꯏꯔꯤꯉꯩꯒꯤ ꯃꯇꯝꯗꯗꯤ ꯌꯥꯝꯅ ꯂꯥꯡꯉꯝꯈ꯭ꯔꯄꯣꯠꯅꯤꯗ. ꯑꯗꯨꯒ ꯍꯧꯖꯤꯛꯅ ꯄꯥꯈꯪ ꯁꯔꯤ ꯑꯣꯏꯅ ꯅꯥꯝꯃ ꯍꯥꯡꯂꯒ ꯂꯦꯜꯂꯤꯕ ꯑꯁꯤꯅ ꯀꯔꯝ ꯇꯧꯔꯤꯕ? ꯍꯦꯔꯥ, ꯃꯁꯤꯅ ꯀꯥꯏꯗꯒꯤ ꯊꯃꯣꯏ ꯄꯥꯟꯗꯕꯤ ꯑꯃ ꯍꯦꯛ ꯊꯦꯡꯅꯔꯨꯗꯅ ꯃꯥꯏꯕ ꯑꯣꯏꯅ ꯄꯨꯟꯁꯤꯁꯤ ꯂꯦꯜꯂꯦꯗꯅ. 이세, 이붕어, ꯅꯪꯒ ꯋꯥꯔꯤ ꯁꯥꯟꯅꯔꯤꯉꯩꯗ ꯑꯩꯅꯦ ꯊꯕꯛꯀ ꯂꯣꯏꯅ ꯀꯥꯎꯏꯍꯦ. ꯑꯋꯥꯡ ꯊꯪꯕ ꯈꯨꯜꯁꯤꯗ ꯂꯥꯌꯦꯡꯕ ꯑꯃ ꯆꯠꯀꯗꯕ ꯂꯩꯕꯅꯤ ꯑꯩꯕꯨ. ꯊꯦꯡꯂꯦꯅꯦ. ꯍꯥꯏ, ꯑꯩ ꯆꯠꯂꯦ. ꯈꯣꯡꯅꯦꯝꯃꯕ ꯏꯕꯨꯡꯉꯣ ꯅꯪ ꯑꯃ ꯅꯠꯇꯦꯅꯦ ꯀꯔꯤ ꯋꯥꯈꯜꯗꯅꯣꯕ ꯅꯇꯩꯃꯒꯤ ꯅꯨꯄꯥ ꯈꯟꯕꯒꯤ ꯆꯥꯡꯌꯦꯡ ꯑꯁꯤꯗ ꯅꯪꯅ ꯌꯥꯎꯒꯅꯤ ꯀꯥꯟꯒ ꯊꯧꯔꯥꯡꯂꯛꯂꯤꯕ ꯑꯁꯤꯕꯣ ꯇꯥꯃꯨꯛꯇ ꯅꯍꯥꯟ ꯃꯈꯩꯅ ꯇꯥꯃꯨꯛꯇ ꯋꯥꯈꯜ ꯅꯨꯡꯉꯥꯏꯅꯕ ꯑꯗꯨꯅ ꯄꯪꯍꯥꯏ ꯍꯥꯏꯕꯅꯤ. ꯑꯗꯨꯕꯨꯅꯦ ꯇꯥꯃꯨꯛꯇ ꯇꯤꯡꯒꯣꯡ ꯂꯩꯃꯅ ꯇꯥꯃꯨꯛꯇꯗ ꯏꯄꯥꯝ ꯄꯥꯝꯗꯕ ꯃꯥꯜꯂꯤꯀꯣ. ꯑꯗꯨꯒ ꯍꯧꯖꯤꯛꯇꯤ ꯈꯨꯂꯥꯛꯄꯅ ꯃꯥꯒꯤ ꯂꯣꯌꯨꯝꯕ ꯈꯟꯕꯒꯤ ꯆꯥꯡꯌꯦꯡꯗ ꯄꯥꯈꯪꯕꯨ ꯑꯣꯏꯔꯕꯗꯤ ꯂꯣꯏꯅ ꯌꯥꯎꯕ ꯌꯥꯅꯤ ꯍꯥꯏꯔꯤꯗꯨꯅꯤ. ꯑꯗꯨꯅ ꯅꯅꯥꯎ ꯑꯩꯁꯨ ꯅꯠꯇꯦꯅꯦ ꯑꯗꯨꯒꯤ ꯋꯥꯔꯤꯗꯣ ꯂꯣꯏ ꯊꯝꯈ꯭ꯔꯣꯕ ꯑꯗꯨꯒ ꯅꯪꯅ ꯆꯥꯡꯌꯦꯡ ꯑꯗꯨ ꯌꯥꯎꯅꯤꯡꯂꯛꯂꯤꯁꯦ ꯀꯔꯤ ꯋꯥꯈꯜꯗꯒꯤꯅꯣꯕ? ꯑꯁ ꯀꯔꯤꯗ ꯑꯣꯏꯅꯤ ꯃꯥꯒꯤ ꯑꯋꯟꯃꯅꯤꯗꯣ ꯃꯗꯨꯗꯅꯤ. ꯃꯗꯨ ꯂꯩꯔꯕꯗꯤ ꯁꯨꯗ꯭ꯔꯕꯁꯨ ꯅꯨꯡꯉꯥꯏꯅ ꯂꯩꯔꯅꯤ. ꯑꯗꯨꯅ ꯑꯩꯗꯤ ꯃꯥꯕꯨ ꯊꯣꯏꯅ ꯄꯥꯝꯂꯨꯕꯒꯤ ꯅꯠꯇꯦꯗ ꯇꯥꯗ. ꯃꯥꯒꯤ ꯃꯅꯤꯗꯨ ꯄꯥꯝꯕꯒꯤꯅꯦ. ꯃꯥꯒꯤ ꯂꯨꯌꯨꯝꯕ ꯈꯟꯕꯒꯤ ꯆꯥꯡꯌꯦꯡꯗ ꯁꯔꯨꯛ ꯌꯥꯒꯗꯧꯔꯤꯕꯁꯦ ꯇꯥꯗ. ꯁꯥꯟꯅꯔꯤꯕ ꯋꯥꯔꯤꯗꯨ ꯇꯥꯔꯒ ꯅꯥꯀꯜꯗ ꯇꯨꯃꯤꯟꯅ ꯇꯥꯔꯤꯕ ꯂꯤꯟꯍꯥꯗꯨꯒꯤ ꯄꯨꯛꯅꯤꯡꯗ ꯑꯩꯅꯗꯤ ꯃꯅꯤꯗꯨꯒꯤ ꯃꯇꯦꯡꯅ ꯏꯁꯥꯁꯤ ꯃꯇꯤꯛ ꯃꯌꯥꯏ ꯍꯦꯟꯒꯠꯅꯕ ꯇꯧꯔꯤ. ꯑꯗꯨꯕꯨ ꯃꯅꯤ ꯑꯁꯤ ꯅꯨꯄꯤ ꯃꯆꯥꯗꯨꯕꯨ ꯂꯧꯕ ꯉꯝꯕ ꯅꯨꯄꯥꯗꯨꯅ ꯑꯣꯏꯈ꯭ꯔꯕꯗꯤ ꯑꯩꯒꯤ ꯃꯇꯤꯛ ꯃꯌꯥꯏ ꯂꯩꯔꯤꯕꯁꯦ ꯌꯥꯔꯔꯣꯏ. ꯑꯗꯨꯅꯗꯤ ꯀꯩꯗꯧꯕ ꯇꯥꯏ ꯑꯩ ꯃꯈꯣꯏ ꯃꯌꯥꯝꯁꯤ ꯑꯃꯃꯝꯇ ꯑꯣꯏꯅ ꯍꯥꯠꯇꯣꯛꯇꯕ ꯌꯥꯗꯦ. ꯈꯟꯕꯒ ꯇꯧꯕꯒ ꯂꯤꯟꯍꯥꯗꯨꯅ ꯇꯤꯡꯒꯣꯡ ꯂꯩꯃꯒꯤ ꯃꯁꯥꯗ ꯆꯪꯁꯤꯟꯗꯨꯅ ꯆꯥꯡꯌꯦꯡ ꯂꯥꯛꯄ ꯅꯨꯄꯥ ꯑꯅꯤ ꯑꯍꯨꯝ ꯑꯗꯣ ꯑꯃꯃꯝꯇ ꯑꯣꯏꯅ ꯍꯥꯠꯇꯣꯛꯄ ꯍꯧꯔꯝꯃꯤ. ꯃꯗꯨꯝ ꯇꯧꯕ ꯑꯗꯨꯅ ꯆꯥꯡꯌꯦꯡ ꯂꯥꯛꯄ ꯃꯈꯣꯏ ꯐꯅꯌꯥꯝꯗꯤ ꯀꯤꯅꯗꯨꯅ ꯂꯣꯏꯅ ꯍꯥꯟꯅꯈꯤꯔꯝꯃꯤ. ꯀꯥꯏꯅꯊꯪꯗ ꯂꯩꯍꯧꯔꯤꯕ ꯍꯥꯏꯕꯕꯨ ꯃꯨꯛꯇꯥꯒ ꯈꯣꯡꯅꯦꯝꯒ ꯂꯥꯟꯃꯩꯒꯗ ꯉꯥꯏꯔꯦ. ꯃꯈꯣꯏ ꯑꯍꯨꯝꯗꯤ ꯈꯣꯡꯐꯝ ꯆꯦꯟꯅ ꯂꯦꯞꯂꯤꯕ ꯑꯗꯨ ꯎꯔꯒ ꯂꯤꯟꯍꯥꯗꯨꯗꯤ ꯁꯥꯎꯅꯤꯡꯅ ꯃꯈꯣꯏ ꯃꯌꯥꯝꯅ ꯂꯣꯏꯅ ꯀꯤꯗꯅ ꯆꯦꯟꯅꯈ꯭ꯔꯒ ꯃꯈꯣꯏ ꯑꯍꯨꯝ ꯑꯁꯤꯅ ꯑꯁꯨꯛ ꯊꯧꯅꯥ ꯐꯕ ꯁꯥꯗꯅ ꯂꯩꯔꯤꯕꯁꯤꯅ ꯀꯔꯤꯒꯤꯅꯣ? ꯃꯈꯣꯏ ꯑꯍꯨꯝ ꯑꯁꯤꯁꯨ ꯃꯈꯣꯏ ꯃꯁꯦꯜ ꯍꯥꯠꯇꯣꯛꯅꯍꯟꯗꯕ ꯌꯥꯗꯦ. ꯑꯗꯨ ꯅꯠꯇ꯭ꯔꯕꯗꯤ ꯑꯩꯒꯤ ꯏꯈꯨꯠ ꯆꯜꯂꯕ ꯃꯅꯤ ꯑꯁꯤ ꯁꯣꯏꯗꯅ ꯃꯈꯣꯏ ꯑꯁꯤꯒꯤ ꯃꯔꯛꯇꯒꯤ ꯑꯃꯅ ꯁꯣꯏꯗꯅ ꯑꯣꯏꯈ꯭ꯔꯅꯤ. ꯈꯣꯡꯅꯦꯝꯃꯤꯕꯣ ꯅꯪꯅ ꯑꯁꯨꯛ ꯊꯧꯅꯥ ꯐꯕ ꯁꯥꯗꯅ ꯀꯔꯤꯃꯇꯒ ꯀꯤꯗꯕ ꯃꯈꯩ ꯈꯣꯡꯐꯝ ꯆꯦꯟ ꯂꯦꯞꯄ ꯁꯥꯔꯤꯁꯤꯕꯨ? ꯇꯥꯃꯨꯛꯇ ꯑꯗꯨꯗꯤ ꯅꯍꯥꯟꯅ ꯅꯅꯥꯎꯅ ꯍꯥꯏꯖꯈ꯭ꯔꯕꯗꯨꯅꯤ. ꯃꯅꯤ ꯃꯥꯒꯤꯗꯃꯛꯇꯅꯤ ꯍꯥꯏꯗꯅ ꯑꯩꯅ ꯍꯥꯏꯖꯈ꯭ꯔꯕꯗꯨꯅꯤ ꯇꯥꯗ. ꯇꯟꯖꯥ ꯑꯗꯨꯗ ꯃꯨꯛꯇꯥꯒꯤ ꯃꯁꯥꯗꯨꯗ ꯂꯤꯟꯍꯥꯗꯨꯅ ꯐꯟ ꯂꯥꯎꯅ ꯍꯦꯛꯇ ꯆꯣꯡꯁꯤꯜꯂꯝꯃꯤ. ꯃꯔꯝ ꯑꯗꯨꯅ ꯃꯨꯛꯇꯥꯗꯨ ꯃꯔꯝ ꯏꯆꯥ ꯆꯥꯗꯅ ꯈꯪꯆꯥꯎ ꯁꯥꯎꯒꯠꯂꯛꯂꯝꯃꯤ. ꯍꯤꯌꯥ ꯃꯅꯤ ꯄꯥꯝꯕ ꯅꯪꯗ ꯍꯥꯠꯂꯒꯦꯗ ꯍꯦ 시너블이 아니라 실리버세 ꯑꯁꯤ ꯍꯥꯏꯔꯒ ꯃꯈꯧꯔꯤꯗꯣ ꯀꯟꯅ ꯍꯦꯛꯇ ꯃꯤꯊꯠꯂꯒ ꯃꯤꯗꯨꯕꯨ ꯍꯥꯠꯄ ꯂꯣꯏꯕꯗ ꯂꯤꯟꯍꯥꯗꯨ ꯃꯨꯛꯇꯥꯒꯤ ꯃꯁꯥꯗꯒꯤ ꯑꯗꯨꯃꯛ ꯆꯣꯡꯊꯣꯔꯛꯂꯝꯃꯤ. ꯃꯨꯛꯇꯥ ꯂꯤꯟꯍꯥꯗꯨꯅ ꯍꯦꯛ ꯆꯣꯡꯊꯣꯛꯈꯤꯕꯒ ꯃꯁꯥꯗꯣ ꯋꯥꯈꯜ ꯂꯥꯛꯄꯗ ꯑꯣꯏꯔꯝꯂꯤꯕ ꯐꯤꯕꯝ ꯑꯗꯨꯗ ꯄꯥꯈꯠꯅ 그이너의 떠럼을 입었으나 힘이 좋아하라봐 ꯃꯊꯪꯒꯤ ꯅꯨꯃꯤꯠꯇ ꯈꯣꯡꯅꯦꯝ ꯁꯤꯔꯝꯕꯒꯤ ꯈꯨꯟꯖꯥ ꯄꯨꯝꯕ ꯑꯗꯨ ꯄꯨꯜꯂꯒ ꯃꯤꯍꯥꯠ ꯑꯗꯨꯕꯨ ꯂꯥꯟꯃꯩꯗ ꯆꯤꯡꯅꯩ ꯍꯥꯏꯅ ꯃꯔꯥꯜ ꯁꯤꯔꯝꯃꯤ. ꯃꯨꯛꯇꯥ ꯃꯥꯁꯨ ꯃꯉꯣꯟꯗ ꯆꯤꯡꯅꯗꯅꯕꯅꯤ ꯍꯥꯏꯗꯨꯅ ꯃꯥꯁꯤ ꯌꯥꯎꯅ ꯂꯥꯟꯃꯩꯗ ꯃꯔꯥꯜ ꯑꯗꯨꯃꯛ ꯁꯤꯖꯜꯂꯝꯃꯤ. ꯃꯇꯝ ꯑꯗꯨꯗ ꯇꯤꯡꯒꯣꯡ ꯂꯩꯃꯅ
mayam mamangna chungthokduna lanmeigidamak leplam adumna khulakpagi masanupi oiba mana chungthokduna nupa adugidamaktani haina leplabada mayam ado wadi haining haibudi ngamda adumak lepnari adubu mukta amadi magi maral kupsinnaba haina sauna 띵공, 낭나도 많이 누빠도 기다막 랩라가 핵도 뭐라 꼭부 야가다만 났대. 마얌 그래도 위력에 뭐라 라이라면 누빠시 저락 피로부터 우르시가 있더라게. Matik lay ba ka na no? Maabusok ka diba? 띵공 nangna dumaina haraga hekta yagadawunate tasengna nupado hakibalite madugi pramansu soidana pigani adu mayamdagi aina asengba si unaba matam kharadi pibiyu haijari 이붕어 씨나 하이쇼 하이브니 마나 미에세 할리 하이브기 브라만수 방번나트 어두는 마기야 숨마란 웃나바 마탐 크라디 아이코이나 비범토이 Aisu khulakpan haribase chummi haina khalli asum aral yengdana hekta nupa masa asibo miat pagi maral pisin bahabse asum mathong nate aduna praman oibe aba sakhi sabon thidokna matawbana hena phai haina khalli 오, 너코이 마얌나 하리바 신나디 아이코이 그런 핵도 뭐라 비신바니 마신나트로. talaktuda muktadu yamna sawgatlingayduda ikhang khangogdana linhadu magi masada mok songsilaklan tasengbade tingong leimagi masada sangbabade muktagi masada sangmana hena matik miyay lerakba henbadage muktagi masada adumuk sangduna leiraga khunja miyam pumba halabade hena matik miyay leiba oirani khalakpadagin adamna muktado mikup aduda mamit mana musin musillaga mangak mana theklaga hena sabu khonpamda 너코이 까나마다이나 레나 타로 이다바니. 너코이 로이나이 컷 시라다바니 강어. 거요 뭐하는 더럽히고 피범 맛이다 khulakpa masidi mungamani mayam nasagi hingabasina hora ngaiko mayam amukta bakal pigino mayam amukta bakal pigino 낭구 막가슈 레이다바 쇼나바누 보아낭나 아이고 오늘 뭐 가이가 우자가다바. adubudi ngahak tangare khangadaba asi hairaga lamai magi makhwangda yaleba khawng masadudagi yam khara lauthoraklami aduga laiwa ama sondana muktagi masam tamna hek langsinbada ngasai makai matik mayai leire khan masa mu theklamba linha changlamba nupado thak nikna 낭 어디서 샬리바시 그리노. 이 샤폰바시 마이 겁나 싸네. 맛이 투나 발로 누나 잡아니 낭 머리나. kaidogodoiba nangna kaidoba ngamdoinoba nangna sikkaramba makhalgi linno haibase aina ahanba lakpo numit adudagi khangkrabani nangi asengma nasak adubu uba phanglaba haina ngasi phawa aina misam ama saduna lopega leibani hojikti nangi asengma saktam khanglabanina nangbo lusanba haibase aigi ithong sidaba ipana piba khusu thang yaigoiba nathau panglaro asi haiduna muktagi makhutki oi thangma pamomda khanglen lenbada linhadu nupadudagi phan chungthokiduna linha amagi saktamda adumak mafam adudagi sen khinaba honarami adubu mikup aduda lanmeina khutsu thangaduna khonglei thuna linnadagi makok adubu kaktuna mafam aduda aroiba haibado ohen kirami asum tauna khulladuda taramba awana pumba ko kiram